ꯑꯍꯥꯟꯕꯗ ꯃꯕꯨꯡ ꯇꯔꯦꯠꯀꯤ ꯆꯦꯅꯦꯜ ꯑꯁꯤꯕꯨ ꯊꯋꯥꯏ ꯍꯥꯞꯄꯤꯔꯤꯕ ꯑꯃꯗꯤ ꯃꯤꯠꯌꯦꯡ ꯇꯥꯕꯤꯔꯤꯕ ꯈꯨꯗꯤꯡꯃꯛꯄꯨ ꯑꯦꯟꯖꯦꯂꯥ ꯉꯥꯊꯦꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯆꯦꯅꯦꯜ ꯑꯁꯤꯅ ꯋꯥꯔꯤ ꯁꯤꯡꯕꯨꯜ ꯀꯌꯥ ꯄꯨꯗꯨꯅ ꯂꯥꯛꯆꯔꯤ꯫ ꯅꯣꯡꯈꯣꯡ ꯀꯣꯏꯕꯒꯤ ꯋꯥꯔꯤ ꯑꯍꯥꯟꯕ ꯁꯔꯨꯛ ꯃꯌꯥꯝ ꯄꯨꯟꯅ ꯇꯥꯃꯤꯟꯅꯈ꯭ꯔꯦ꯫ ꯃꯁꯤꯒꯤ ꯃꯈꯥ ꯆꯠꯊꯖꯔꯛꯄ ꯑꯣꯏꯅ ꯃꯇꯧ ꯀꯔꯝ ꯇꯧꯅ ꯅꯃꯨ ꯇꯥꯏꯕꯪ ꯃꯤ ꯁꯦꯝꯈꯤꯕꯒꯦ, ꯀꯔꯝ ꯇꯧꯅ ꯊꯋꯥꯏ ꯄꯥꯟꯕ ꯖꯤꯕꯁꯤꯡ ꯄꯨꯊꯣꯛꯈꯤꯕꯒꯦ ꯍꯥꯏꯕꯗꯨ ꯋꯥꯔꯤ ꯑꯁꯤ ꯃꯌꯥꯝ ꯄꯨꯟꯅ ꯇꯥꯃꯤꯟꯅꯗꯨꯅ ꯈꯪꯃꯤꯟꯅꯔꯁꯤ꯫ ꯑꯃꯗꯤ ꯅꯃꯨꯄꯣꯡꯒꯤ ꯅꯤꯡꯊꯧ ꯀꯅꯥꯅ ꯑꯣꯏꯈꯤꯕꯒꯦ, ꯂꯥꯏꯅꯤꯡꯊꯧ ꯁꯅꯥꯃꯍꯤꯅ ꯀꯔꯝ ꯇꯧꯅ ꯇꯥꯏꯕꯪ ꯃꯤꯑꯣꯏꯕꯁꯤꯡꯒ ꯇꯣꯠꯅ ꯇꯤꯟꯅꯗꯨꯅ ꯂꯩꯈꯤꯕꯒꯦ ꯍꯥꯏꯕꯗꯨ ꯋꯥꯔꯤ ꯑꯁꯤ ꯍꯧꯕꯗꯒꯤ ꯂꯣꯏꯕ ꯐꯥꯎꯕ ꯄꯨꯟꯅ ꯇꯥꯃꯤꯟꯅꯗꯨꯅ ꯈꯪꯃꯤꯟꯅꯔꯁꯤ꯫ ꯑꯁꯨꯝꯅ ꯃꯥꯂꯦꯝ ꯑꯁꯤ ꯁꯦꯝꯕ ꯂꯣꯏꯔꯦ ꯍꯥꯏꯕꯒꯤ ꯑꯁꯤ ꯉꯁꯤ ꯀꯧꯔꯦ, ꯂꯩꯄꯥꯛ ꯐꯠꯇꯕꯕꯨ ꯀꯗꯥꯏꯗ ꯂꯩꯔꯤꯕꯒꯦ ꯍꯥꯏꯅ ꯍꯩꯅ ꯌꯦꯡꯂꯦ ꯍꯥꯏꯕꯒꯤ ꯍꯌꯦꯡ ꯀꯧꯔꯦ, ꯍꯩꯅ ꯌꯦꯡꯂꯕꯁꯨ ꯍꯔꯥꯕꯒꯤ ꯃꯁꯥꯌꯣꯜ ꯅꯨꯡꯁꯤꯠ ꯃꯥꯗꯤ ꯑꯗꯨꯝ ꯁꯤꯠꯂꯤ ꯍꯥꯏꯕꯒꯤ ꯍꯌꯦꯡ ꯁꯤꯠ ꯍꯪꯆꯤꯠ ꯀꯧꯔꯦ, ꯂꯩꯃꯥꯏ ꯃꯆꯤ ꯃꯆꯤꯗ ꯐꯠꯇꯕ ꯑꯀꯥꯏꯕ ꯂꯩꯔꯝꯕꯕꯨ ꯃꯁꯦꯝꯃꯦ ꯍꯥꯏꯕꯒꯤ ꯃꯁꯦꯝ ꯀꯧꯋꯦ, ꯍꯟꯅ ꯍꯟꯅ ꯅꯨꯡꯁꯤꯠ ꯃꯥꯅ ꯃꯔꯧ ꯇꯧꯅ ꯁꯤꯠꯂꯤ ꯍꯥꯏꯕꯒꯤ ꯃꯔꯧ ꯀꯧꯋꯦ, ꯂꯩꯊꯤꯡꯒꯥꯏ ꯅꯣꯡꯂꯩ ꯅꯨꯡꯁꯤꯠ ꯃꯥꯅ ꯍꯨꯝꯗꯣꯛꯄ ꯉꯝꯗꯅꯕ ꯆꯨꯞꯁꯦꯜ ꯀꯥꯞꯇꯨ ꯊꯥꯏꯌꯦ, ꯃꯀꯥꯞ ꯀꯧꯋꯦ, ꯃꯥꯏꯀꯩ ꯉꯥꯛꯄ ꯂꯥꯏꯁꯤꯡꯅ ꯀꯟꯅ ꯂꯩꯉꯥꯛꯂꯕꯗ ꯂꯩꯊꯤꯡꯒꯥꯏꯕꯗꯤ ꯉꯝꯗ꯭ꯔꯦ, ꯁꯤꯠꯄꯗꯤ ꯃꯁꯤꯠꯂꯤ ꯍꯥꯏꯕꯒꯤ ꯃꯁꯤꯠ ꯀꯧꯔꯦ꯫ ꯆꯤꯡꯎ ꯈꯨꯌꯨꯝ ꯑꯁꯤꯕ ꯀꯣꯔꯧ ꯅꯣꯡꯂꯤꯡꯕ ꯃꯥꯂꯦꯝ ꯂꯩꯁꯦꯝꯕꯅ ꯍꯥꯏꯅ ꯁꯣꯟꯗꯨꯅ ꯂꯥꯏꯖ ꯏꯄꯥꯛꯇ ꯀꯣꯡꯒꯣꯜ ꯊꯣꯛꯍꯜꯂꯦ, ꯀꯣꯡꯒꯣꯜꯗꯒꯤ ꯏꯁꯪ, ꯏꯁꯪꯗꯒꯤ ꯀꯪꯅꯥꯎ ꯀꯪꯕꯤ, ꯁꯤꯡꯒꯨꯠ ꯁꯤꯡꯅꯥꯡ, ꯎꯄꯥꯜ ꯋꯥꯄꯥꯜ ꯃꯊꯪ ꯃꯊꯪ ꯁꯥꯟꯅ ꯁꯦꯝꯂꯦ꯫ ꯃꯔꯝ ꯑꯁꯤꯒꯤꯕꯨ ꯆꯤꯡꯎ ꯃꯥꯂꯦꯝ ꯂꯩꯁꯦꯝꯕ ꯃꯥꯕꯨ ꯀꯪꯕꯤ ꯀꯪꯅꯥꯎ ꯀꯪꯄꯣꯛꯄ ꯄꯥꯃꯦꯜ ꯎꯄꯥꯜ ꯎꯔꯤꯡꯕꯕꯨ ꯍꯥꯏꯅ ꯃꯤಹುꯟꯈꯤ꯫ ꯑꯁꯤꯒꯤ ꯃꯇꯨꯡ ꯇꯥꯕꯗ ꯆꯤꯡꯎ ꯈꯣꯌꯨꯝ ꯌꯥꯏꯕꯤꯔꯦꯜ ꯁꯤꯗꯕ ꯃꯥꯅ ꯂꯩꯔꯣꯜ ꯅꯣꯡꯂꯣꯜ ꯆꯦꯠꯁꯤꯟꯅꯕꯒꯤ ꯃꯄꯥꯔꯤ ꯆꯤꯡꯈꯣꯡ ꯑꯍꯟꯕꯒꯤ ꯃꯍꯤ ꯃꯌꯥꯏꯕꯨ ꯁꯟꯗꯣꯛꯍꯜꯂꯣ ꯍꯥꯏꯔꯦ, ꯃꯄꯟ ꯄꯟꯊꯧꯒꯤ ꯌꯥꯊꯪ ꯄꯥꯎꯍꯥꯏꯈꯣꯟꯕꯨ ꯅꯥꯇꯥꯔꯕꯒꯤ ꯆꯤꯡꯎ ꯃꯥꯂꯦꯝ ꯂꯩꯁꯦꯝꯕ ꯃꯥꯅ ꯁꯦꯠ ꯍꯥꯏꯅ ꯁꯣꯟꯗꯨꯅ ꯊꯤꯔꯦꯜ ꯃꯍꯛꯆꯥꯡꯕꯨ ꯄꯣꯛꯈꯥꯏ ꯆꯈꯥꯏꯍꯜꯂꯦ, ꯃꯅꯝꯅ ꯃꯥꯂꯦꯝ ꯑꯣꯏꯔꯦ, ꯃꯄꯨꯛꯅꯤꯡ ꯅꯣꯡꯊꯧ ꯑꯣꯏꯔꯦ, ꯃꯃꯤꯠ ꯌꯦꯠ ꯑꯣꯏ ꯑꯅꯤꯃꯛꯅ ꯅꯨꯃꯤꯠ ꯊꯥꯗ ꯆꯪꯈ꯭ꯔꯦ, ꯀꯥꯞꯊꯣꯛꯈꯤꯕ ꯇꯨꯔꯤꯛꯅ ꯅꯣꯡꯗꯣꯜ ꯊꯛꯇ ꯂꯪꯂꯤꯕ ꯊꯋꯥꯟ ꯃꯤꯆꯥꯛꯁꯤꯡꯗ ꯆꯪꯈ꯭ꯔꯦ, ꯈꯣꯌꯨꯝ ꯃꯥꯒꯤ ꯏꯅ ꯂꯥꯏꯖ ꯏꯁꯤꯡꯗ ꯆꯪꯈ꯭ꯔꯦ, ꯃꯅꯨꯡꯁꯥꯒꯤ ꯃꯍꯤ ꯃꯌꯥꯏꯅ ꯃꯥꯂꯪ ꯅꯨꯡꯁꯤꯠꯇ ꯆꯪꯈ꯭ꯔꯦ, ꯃꯁꯤꯡ ꯈꯥꯅ ꯈꯥꯝꯕꯤ ꯃꯩꯗ ꯆꯪꯈ꯭ꯔꯦ, ꯃꯇꯨ ꯇꯨꯍꯥꯎꯒꯤ ꯅꯥꯄꯤ ꯁꯤꯡꯕꯤ ꯎꯄꯥꯜ ꯋꯥꯄꯥꯜꯗ ꯆꯪꯈ꯭ꯔꯦ, ꯀꯣꯔꯧ ꯅꯣꯡꯂꯤꯡꯕ ꯃꯥꯂꯦꯝ ꯂꯩꯁꯦꯝꯕ ꯑꯁꯤꯕ ꯀꯧꯕ ꯂꯥꯏ ꯃꯥꯒꯤ ꯃꯍꯤ ꯃꯌꯥꯏꯅ ꯀꯣꯔꯧ ꯅꯣꯡꯂꯣꯜ ꯃꯥꯂꯦꯝ ꯂꯩꯔꯣꯜ ꯁꯟꯅ ꯆꯪꯗꯨꯅ ꯂꯩꯈ꯭ꯔꯦ, ꯃꯥꯒꯤ ꯃꯍꯤ ꯃꯌꯥꯏꯅ ꯄꯨꯝꯅꯃꯛꯇꯒꯤ ꯍꯦꯜꯂꯦ, ꯂꯦꯜ ꯑꯣꯏꯔꯦ, ꯁꯅꯥꯃꯍꯤ ꯃꯍꯤꯔꯦꯜ ꯑꯣꯏꯔꯦ꯫ ꯃꯔꯝ ꯑꯁꯤꯒꯤꯕꯨ ꯇꯥꯏꯕꯪ ꯆꯥꯔꯣꯜ ꯅꯃꯨ ꯁꯨꯔꯣꯟꯁꯤꯡꯅ ꯈꯣꯌꯨꯝ ꯑꯁꯤꯕ ꯃꯥꯕꯨ ꯁꯅꯥꯃꯍꯤ ꯃꯍꯤꯔꯦꯜ ꯍꯥꯏꯅ ꯀꯣꯂꯣꯏꯅꯍꯧꯔꯦ꯫ ꯍꯌꯦꯡꯉꯩꯗ ꯇꯥꯏꯕꯪ ꯈꯨꯜꯂꯤꯡꯂꯕ ꯃꯇꯝꯗ ꯃꯄꯥꯔꯤ ꯀꯔꯝꯕꯅ ꯅꯃꯨ ꯄꯣꯡ ꯅꯤꯡꯊꯧ ꯑꯣꯏꯒꯗꯕꯒꯦ ꯑꯗꯨꯒ ꯃꯄꯥꯔꯤ ꯀꯔꯝꯕꯅ ꯈꯨꯌꯨꯝ ꯂꯥꯏꯅꯤꯡꯊꯧ ꯑꯣꯏꯒꯗꯕꯒꯦ ꯍꯥꯏꯕꯗꯨ ꯈꯪꯂꯒꯦ ꯍꯥꯏꯕꯒꯤ ꯂꯥꯏꯒꯤ ꯂꯥꯏ ꯑꯊꯣꯏꯕ ꯆꯤꯡꯎ ꯈꯨꯌꯨꯝ ꯁꯤꯗꯕ ꯃꯥꯅ ꯃꯄꯥꯔꯤ ꯑꯍꯨꯝꯃꯛꯄꯨ ꯌꯦꯡꯗꯨꯅ ꯌꯥꯊꯪ ꯑꯁꯨꯝꯅ ꯄꯥꯎꯍꯥꯏꯔꯛꯏ, ꯏꯄꯥꯔꯤ ꯅꯨꯡꯆꯥꯟꯕ ꯑꯍꯨꯝꯃꯛ ꯀꯣꯔꯧ ꯅꯣꯡꯈꯣꯡ ꯀꯣꯏꯌꯣ, ꯅꯄꯜ ꯄꯟꯊꯧ ꯑꯩꯒꯤ ꯏꯐꯝꯗ ꯍꯥꯟꯅ ꯋꯥꯏꯊꯨꯡꯂꯔꯕ ꯏꯄꯥꯔꯤ ꯃꯉꯣꯟꯗ ꯆꯣꯏꯅꯧ ꯇꯥꯡꯕꯜ ꯐꯝꯕꯥꯜꯕꯨ ꯁꯃꯨ ꯈꯨꯠꯁꯤꯟꯅꯒꯦ꯫ ꯑꯁꯤ ꯋꯥꯕꯨ ꯅꯥꯇꯥꯔꯕꯒꯤ ꯃꯄꯥꯔꯤ ꯆꯤꯡꯈꯣꯡ ꯑꯍꯟꯕ ꯁꯣꯏꯔꯦꯜ ꯂꯩꯈꯩ ꯍꯥꯟꯅ ꯍꯨꯟꯕ ꯆꯤꯡꯎ ꯈꯣꯌꯨꯝ ꯑꯁꯤꯕ ꯁꯅꯥꯃꯍꯤꯗꯤ ꯀꯣꯔꯧ ꯅꯣꯡꯈꯣꯡ ꯀꯣꯏꯈ꯭ꯔꯦ, ꯃꯄꯥꯔꯤ ꯆꯤꯡꯈꯣꯡ ꯌꯥꯏꯃꯕ ꯑꯇꯤꯌꯥ ꯁꯤꯗꯕꯁꯨ ꯈꯣꯡꯁꯥꯟꯈ꯭ꯔꯦ, ꯇꯧꯏꯒꯨꯝꯁꯨꯡ ꯃꯄꯥꯔꯤ ꯆꯤꯡꯈꯣꯡ ꯑꯇꯣꯟꯕ ꯀꯣꯟꯖꯤꯜ ꯇꯤꯡꯊꯣꯛꯄꯗꯤ ꯁꯃꯨ ꯃꯄꯥꯡꯒꯜ ꯁꯣꯟꯕꯅ ꯅꯣꯡꯈꯣꯡ ꯀꯣꯏꯉꯝꯂꯣꯏ ꯅꯤꯡꯈꯠꯂꯕꯒꯤ ꯄꯂꯦꯝ ꯃꯃꯥ ꯂꯩꯁꯤꯔꯦꯜ ꯂꯩꯄꯨꯟꯕꯤ ꯂꯩꯃꯔꯦꯜ ꯁꯤꯗꯕꯤꯒꯤ ꯄꯥꯎꯃꯦꯟ ꯄꯥꯎꯇꯥꯛꯈꯣꯟꯕꯨ ꯂꯨꯔꯦꯜ ꯀꯣꯛꯇ ꯊꯣꯡꯅ
mapan panthau magi choinau phambal langbu taret lak koiraga mapan panthau magi choinau makhuya khadabu khurum laipaire ipari chingkhong atonba nangdi napan panthau aigi itik laija irel pungumbabu karam sana khangbano haina mapari konjil tingthokpada choinau phambalbu samu khutsinare mapari chingkhong atonba mabu tengbanba mapu oiriba mapan panthau magi matik arubabu khangni haibagi korau adu nongdagi pakhangbago haina koloi minhunki mapari singkhong ahanbasu nongkhong koirubadagi waithunglare mapan panthau magi choino phambalangda masanau tol atonbana phamdengduna lairambadu chenglo saurubada chingmai khonna chakpa khambi maigumna maijau haure saure singkhong yaima atiya sidaba masu waithunglare chingu khoyum asibana sana mahina mana masanau ton konjeng tingthokpabu pakhangbabu choino phambalangdagi chingtharage haina asau khambi maihona changsilakle tawigumsung lainura taretna khutsamnaduna chingkhong ahanba mabu thatle krek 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 mo mo yangen samba xiao xiao kaiga yenga tokpaga kambaga yenkhong phatte chasillo laigi yeni chaphade haina krek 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 lirol sakle khoyum asiba lining thau sana mahidu pangal thokpa yadre mana semjaba malemsi manghal lage haibagi awang lomdagi kharomda cheple malem sikning paire langkhairage temsingle mapan panthau tengbanba mapu athoiba lai adu chongthoktaba yaraktre chongthokle mapari yengna haire he ipari ahanba korong nongbu khonba malem leibu lumba ipari nangbu thoiba chingu kana leiribage palem nama leimare leipunbi mana mapari khongmaitonbu henna nungsirubana thahong asi oikhre sauraganu haina themle mapal panthau magi koloi maya thangdi korong nongda kafade malem leidasu tafade haina unbi nungda khallabagi mapari ahanba themba yadre mapari adu chenglo mamai haurekha pangna laba khongkap kamjau hunkhre pale mama leisire leipunbi yauna mapari bu ayang khongdanare pale mama leisire leipunbi thanung thitna mikaple kari nungi mapari atonbada pautak paumendubage haina madong khoithitle mapari ahanbabu kapna kapna tana khongdanare pale mamagi chengno matau ubada asau khambi maimutle mathamoi petlakle adubu mathamoi pendabana warau puknauna wangna chongkhattuna koina yengle lamlendubu tunglam chatki taibangna wanggoiwo haina koloina hore lamlen wanggoida laimarel sidabina mapari tana fangjare laimarel sidabina mapari ahanba khoyum asiba sana mahibu ipari singkhong ahanba kheren nungum taguppa khoira lilhau naidaba semo kaibilingum pari langsang hulakpa yaibi selongaida amam laisa halakpa korong nonglon nonglingba malem leirol laisemba nanamna malem leoiba napukna koro nongoiba sana mahirel paima pipuknung sauraganu haina magi matik mayai saithana nauthemle mapan panthau tengbanba mapu manasu mapari chingkhong ahanbabu ipari soirel laikhai hana hunbawo ipari nangdi hayeng taibang khuling labada khoyum laigi ningthau lainingthau lairol nonglol animaki mapu oyo nongdambane ipari nangdi napan panthau aine napan panthau aisu ipari nangni nangbu thoiba lai ama laitiye taibang yum khudingi ningthau oyo namu taibang pumnamakpu ayuk nganna konthokpiyo numidang nganna konsinbiyo apok asi nongdamba khamnung yaithong
ꯁꯤꯟꯁꯨꯕ ꯑꯣꯏꯌꯣ ꯅꯪꯕꯨ ꯅꯤꯡꯖꯕ ꯃꯍꯥꯛꯇꯤ ꯅꯨꯡꯉꯥꯏ ꯌꯥꯏꯕꯤ ꯃꯔꯥꯡ ꯀꯥꯏꯌꯣ ꯑꯔꯥꯟ ꯈꯨꯕꯝ ꯐꯪꯁꯅꯨꯋꯣ ꯑꯩꯕꯨ ꯐꯪꯖꯕ ꯑꯣꯏꯁꯅꯨꯋꯣ ꯏꯄꯥꯔꯤ ꯑꯍꯥꯟꯕ ꯅꯪꯗꯤ ꯅꯣꯡꯗꯝꯕ ꯑꯩꯒꯤ ꯌꯥꯏꯕꯤꯅꯤ ꯅꯪꯒꯤ ꯅꯍꯤꯌꯥꯏꯅ ꯀꯣꯔꯧ ꯃꯥꯂꯦꯝ ꯁꯥꯠꯍꯟꯒꯦ ꯅꯄꯥ ꯑꯩꯅ ꯁꯤꯟꯕꯅꯤ ꯄꯂꯦꯝꯅꯃꯥ ꯂꯩꯃꯔꯦꯜ ꯁꯤꯗꯕꯤ ꯃꯍꯥꯛꯁꯨ ꯏꯄꯥꯔꯤ ꯅꯪꯅ ꯂꯩꯕ ꯃꯐꯝꯗ ꯅꯥꯎꯌꯣꯛ ꯅꯥꯎꯀꯣꯜ ꯂꯩꯒꯅꯤ ꯑꯁꯥꯎ ꯄꯔꯩꯅꯔꯒꯅꯨ ꯀꯪꯂꯩ ꯃꯌꯣꯜꯗ ꯍꯜꯂꯁꯤ ꯑꯁꯨꯝꯅ ꯍꯥꯏꯅ ꯃꯈꯨꯖꯦꯡ ꯄꯥꯂꯣꯏꯅꯅ ꯄꯨꯗꯨꯅ ꯀꯪꯂꯩ ꯄꯨꯡ ꯃꯌꯣꯜꯂꯣꯝꯗ ꯍꯜꯋꯥꯏꯔꯛꯂꯦ ꯇꯦꯡꯕꯥꯟꯕ ꯃꯄꯨ ꯃꯥꯅ ꯃꯄꯥꯔꯤ ꯑꯇꯣꯟꯕ ꯀꯣꯟꯖꯤꯜ ꯇꯤꯡꯊꯣꯛꯄ ꯄꯥꯈꯪꯕꯕꯨ ꯌꯦꯡꯅ ꯏꯄꯥꯔꯤ ꯆꯤꯡꯈꯣꯡ ꯑꯇꯣꯟꯕꯋꯣ ꯍꯌꯦꯡ ꯅꯃꯨ ꯇꯥꯏꯕꯪ ꯈꯨꯂꯤꯡꯂꯕꯗ ꯏꯄꯥꯔꯤ ꯅꯪꯅ ꯂꯥꯡꯒꯣꯜ ꯇꯧ ꯃꯤꯅꯣꯡꯊꯧ ꯅꯃꯨ ꯇꯥꯏꯕꯪ ꯄꯣꯛꯅꯤꯡꯊꯧ ꯂꯩꯉꯥꯛ ꯅꯤꯡꯊꯧ ꯑꯣꯏꯌꯣ ꯍꯥꯏꯔꯦ ꯃꯄꯥꯔꯤ ꯆꯤꯡꯈꯣꯡ ꯌꯥꯏꯃꯕ ꯑꯇꯤꯌꯥ ꯁꯤꯗꯕꯗꯤ ꯃꯄꯟ ꯄꯟꯊꯧ ꯃꯥꯒ ꯇꯦꯛꯊꯣꯛ ꯇꯦꯛꯁꯤꯟꯅꯅ ꯂꯩꯒꯗꯕꯅꯦ ꯍꯥꯏꯅ ꯄꯥꯎꯇꯥꯛ ꯄꯤꯔꯕꯒꯤ ꯃꯄꯟ ꯄꯟꯊꯧ ꯇꯥꯏꯕꯪ ꯃꯄꯨ ꯆꯤꯡꯎ ꯈꯣꯌꯨꯝ ꯌꯥꯏꯕꯤꯔꯦꯜ ꯁꯤꯗꯕꯒ ꯇꯦꯛꯊꯣꯛ ꯇꯦꯛꯁꯤꯟꯅꯅ ꯂꯩꯈꯤ ꯇꯦꯡꯕꯥꯟꯕ ꯃꯄꯨ ꯆꯤꯡꯎ ꯈꯣꯌꯨꯝ ꯁꯤꯗꯕ ꯇꯥꯏꯕꯪ ꯀꯨꯝꯃꯩ ꯁꯥꯟꯅꯔꯒꯦ ꯍꯥꯏꯅ ꯄꯥꯏ ꯃꯅꯨꯡꯗ ꯅꯤꯡꯈꯠꯂꯕꯒꯤ ꯃꯄꯥꯔꯤ ꯑꯍꯥꯟꯕ ꯌꯦꯡꯅ ꯍꯥꯏꯔꯦ ꯄꯥꯔꯤ ꯀꯣꯔꯧ ꯅꯣꯡꯅꯤꯡꯕꯋꯣ ꯃꯥꯂꯦꯝ ꯂꯩꯁꯦꯝꯕꯋꯣ ꯃꯥꯂꯦꯝ ꯂꯩꯃꯥꯏꯊꯛꯇ ꯇꯥꯏꯕꯪ ꯈꯨꯂꯤꯡꯅꯕꯒꯤ ꯅꯃꯨ ꯄꯣꯡ ꯁꯦꯝꯃꯣ ꯇꯥꯏꯕꯪ ꯃꯤꯄꯣꯛꯑꯣ ꯃꯄꯟ ꯄꯟꯊꯧ ꯊꯧꯁꯤꯟ ꯋꯥꯕꯨ ꯅꯠꯇ꯭ꯔꯕꯗꯤ ꯃꯥꯂꯦꯝ ꯂꯩꯁꯦꯝꯕ ꯁꯅꯥꯃꯍꯤ ꯅꯃꯨ ꯇꯥꯏꯕꯪ ꯃꯤꯑꯣꯏꯕꯕꯨ ꯁꯥꯟꯅ ꯁꯦꯝꯂꯒꯦ ꯍꯥꯏꯅ ꯅꯤꯡꯈꯠꯂꯕꯒꯤ ꯍꯨꯡ ꯍꯥꯏꯅ ꯁꯣꯟꯗꯨꯅ ꯂꯥꯏꯖ ꯏꯄꯥꯛꯊꯛꯇ ꯏꯔꯤꯛ ꯀꯣꯡꯒꯣꯜ ꯊꯣꯛꯍꯜꯂꯦ ꯏꯔꯤꯛ ꯀꯣꯡꯒꯣꯟꯗꯨꯅ ꯅꯃꯨ ꯄꯣꯡꯕ ꯃꯤꯇꯝꯂꯦ ꯌꯥꯏꯕꯤꯔꯦꯜꯗ ꯀꯠꯁꯤꯜꯂꯦ ꯀꯌꯥꯠ ꯁꯔꯨ ꯄꯥꯟꯗꯕ ꯆꯦꯡꯂꯧ ꯁꯛꯅꯥꯏꯗꯕ ꯑꯁꯤꯅꯕꯨ ꯀꯔꯝꯅ ꯅꯃꯨ ꯇꯥꯏꯕꯪ ꯃꯤ ꯑꯣꯏꯉꯝꯒꯗꯒꯦ ꯍꯥꯏꯅ ꯃꯄꯟ ꯄꯟꯊꯧ ꯃꯥꯅ ꯌꯥꯏꯕꯤ ꯃꯊꯋꯥꯏ ꯍꯥꯞꯄꯤꯔꯒ ꯇꯤꯟꯕꯤ ꯇꯤꯟꯊ꯭ꯔꯣꯛ ꯀꯧꯅ ꯃꯥꯂꯦꯝ ꯂꯩꯍꯥꯎ ꯁꯦꯝꯅꯕ ꯃꯥꯂꯦꯝ ꯂꯩꯌꯣꯟ ꯆꯥꯅ ꯍꯤꯡꯂꯁꯅꯨ ꯍꯥꯏꯅ ꯃꯥꯂꯦꯝ ꯂꯩꯃꯥꯏꯗ ꯊꯥꯗꯣꯛꯈꯤ ꯈꯣꯌꯨꯝ ꯑꯁꯤꯕ ꯃꯍꯥꯛꯅ ꯃꯊꯪ ꯑꯃꯨꯛ ꯃꯤꯇꯝꯂꯦ ꯄꯟꯊꯧ ꯃꯄꯥꯗ ꯀꯠꯁꯤꯜꯂꯦ ꯇꯥꯏꯕꯪ ꯃꯁꯛ ꯊꯣꯛꯇ꯭ꯔꯦ ꯑꯣꯏꯕ ꯌꯥꯔꯣꯏ ꯇꯥꯛꯄꯤꯔꯦ ꯌꯥꯏꯕꯤ ꯊꯋꯥꯏ ꯍꯥꯞꯄꯤꯔꯦ ꯂꯦꯝꯂꯩ ꯉꯥꯃꯨ ꯀꯧꯗꯨꯅ ꯂꯥꯏꯖꯅꯨꯡꯗ ꯊꯥꯗꯣꯛꯂꯦ ꯍꯌꯦꯡ ꯅꯃꯨ ꯇꯥꯏꯕꯪ ꯃꯤꯒꯤ ꯑꯋꯥ ꯑꯅꯥ ꯄꯨꯗꯨꯅ ꯎꯁꯤꯟ ꯉꯥꯃꯨ ꯑꯣꯏꯔꯁꯅꯨ ꯇꯥꯛꯄꯤꯔꯦ ꯑꯃ ꯑꯃꯨꯛ ꯃꯤꯇꯝꯂꯦ ꯃꯈꯣꯡ ꯃꯔꯤ ꯄꯥꯜꯂꯦ ꯇꯧꯏꯒꯨꯝꯕꯁꯨꯡ ꯇꯥꯏꯕꯪ ꯃꯁꯛꯇꯤ ꯑꯣꯏꯉꯝꯗ꯭ꯔꯦ ꯌꯥꯏꯕꯤ ꯃꯊꯋꯥꯏ ꯍꯥꯞꯄꯤꯔꯦ ꯍꯪꯉꯣꯏ ꯍꯥꯏꯅ ꯀꯧꯗꯨꯅ ꯂꯥꯏꯖ ꯏꯄꯥꯛꯊꯛꯇ ꯊꯥꯗꯣꯛꯂꯤ ꯍꯌꯦꯡ ꯇꯥꯏꯕꯪ ꯂꯥꯛꯄꯗ ꯏꯉꯥ ꯀꯨꯝꯗꯝꯃꯨ ꯏꯉꯦꯟ ꯀꯨꯞꯈꯥꯏꯌꯨ ꯇꯥꯛꯄꯤꯔꯦ ꯈꯣꯌꯨꯝ ꯑꯁꯤꯕ ꯃꯥꯅ ꯃꯊꯪ ꯃꯊꯪ ꯑꯃꯁꯨ ꯁꯥꯟꯅ ꯁꯦꯝꯂꯦ ꯃꯄꯟ ꯄꯟꯊꯧꯗ ꯀꯠꯁꯤꯜꯂꯦ ꯑꯣꯏꯕ ꯌꯥꯔꯣꯏ ꯇꯥꯛꯄꯤꯔꯦ ꯌꯥꯏꯕꯤ ꯊꯋꯥꯏ ꯍꯥꯞꯄꯤꯔꯦ ꯆꯦꯛꯂꯥ ꯃꯀꯨ ꯀꯧꯗꯨꯅ ꯃꯥꯂꯪꯗꯕꯨ ꯊꯥꯗꯣꯛꯂꯦ ꯍꯌꯦꯡ ꯇꯥꯏꯕꯪ ꯂꯥꯛꯂꯒ ꯈꯝꯅꯨꯡ ꯄꯥꯎꯖꯦꯜꯂꯨ ꯈꯝꯂꯩ ꯄꯥꯎꯇꯥꯛꯎ ꯇꯥꯛꯄꯤꯔꯦ ꯑꯃ ꯑꯃꯨꯛ ꯃꯤꯇꯝꯂꯦ ꯇꯥꯏꯕꯪ ꯃꯁꯛ ꯑꯣꯏꯉꯝꯗ꯭ꯔꯦ ꯌꯥꯏꯕꯤꯔꯦꯜ ꯁꯤꯗꯕ ꯃꯥꯅ ꯌꯥꯏꯕꯤ ꯃꯊꯋꯥꯏ ꯍꯥꯞꯄꯤꯔꯒ ꯇꯦꯛꯄꯤ ꯑꯣꯛꯂꯦꯟ ꯀꯧꯗꯨꯅ ꯀꯪꯐꯥꯜꯗꯕꯨ ꯂꯩꯍꯜꯂꯦ ꯍꯌꯦꯡ ꯅꯃꯨ ꯇꯥꯏꯕꯪ ꯃꯤꯒꯤ ꯏꯔꯥꯠ ꯊꯧꯔꯝ ꯂꯥꯛꯄꯗ ꯁꯥꯔꯦꯜ ꯁꯥꯕꯨ ꯑꯣꯏꯔꯣ ꯍꯥꯏꯅ ꯌꯥꯊꯪ ꯄꯥꯎ ꯍꯥꯏꯕꯤꯔꯦ ꯃꯊꯪ ꯑꯃꯨꯛ ꯃꯤꯇꯝꯂꯦ ꯑꯣꯏꯉꯝꯂꯗ꯭ꯔ ꯈꯟꯖꯔꯦ ꯑꯃꯨꯛ ꯍꯟꯅ ꯀꯠꯁꯤꯜꯂꯦ ꯑꯣꯏꯕ ꯌꯥꯔꯣꯏ ꯇꯥꯛꯄꯤꯔꯦ ꯃꯊꯋꯥꯏꯇꯕꯨ ꯍꯥꯞꯄꯤꯔꯦ ꯀꯣꯂꯣꯏ ꯈꯨꯋꯥ ꯌꯣꯡꯕꯨ ꯀꯧꯗꯨꯅ ꯎꯃꯪꯗꯕꯨ ꯊꯥꯗꯣꯛꯂꯦ ꯍꯌꯦꯡ ꯅꯃꯨ ꯇꯥꯏꯕꯪꯅ ꯈꯨꯋꯥꯌꯣꯡ ꯃꯥꯕꯨ ꯎꯔꯒ ꯅꯃꯨ ꯄꯣꯡꯁꯦꯝꯂꯣꯟꯕꯨ ꯅꯤꯡꯁꯤꯡꯂꯁꯅꯨ ꯇꯥꯛꯄꯤꯔꯦ ꯑꯁꯨꯝꯅ ꯍꯟꯅ ꯍꯟꯅ ꯁꯥꯟꯅ ꯁꯦꯝꯂꯕꯁꯨ ꯅꯃꯨ ꯇꯥꯏꯕꯪ ꯃꯤꯒꯤ ꯆꯦꯡꯂꯧ ꯁꯛꯐꯝ ꯑꯣꯏꯉꯝꯗ꯭ꯔꯕꯗ ꯆꯤꯡꯎ ꯈꯣꯌꯨꯝ ꯑꯁꯤꯕ ꯁꯅꯥꯃꯍꯤ ꯃꯥꯗꯤ ꯄꯥꯏꯃ ꯏꯔꯩ ꯆꯜꯂꯕꯒꯤ ꯀꯔꯝꯅ ꯅꯃꯨ ꯄꯣꯡꯁꯦꯝꯒꯗꯒꯦ ꯍꯥꯏꯅ ꯃꯄꯟ ꯄꯟꯊꯧ ꯌꯥꯏꯕꯤꯔꯦꯜ ꯁꯤꯗꯕ ꯃꯉꯣꯟꯗ ꯄꯥꯎꯍꯪꯂꯔꯦ ꯃꯄꯥꯔꯤ ꯑꯍꯥꯟꯕ ꯌꯦꯡꯅ ꯃꯄꯟ ꯄꯟꯊꯧ ꯆꯤꯡꯎ ꯈꯣꯌꯨꯝ ꯌꯥꯏꯕꯤꯔꯦꯜ ꯁꯤꯗꯕꯅ ꯍꯥꯏꯔꯦ ꯏꯄꯥꯔꯤ ꯑꯁꯦꯝ ꯑꯁꯥꯋꯣ ꯅꯃꯨ ꯇꯥꯏꯕꯪ ꯃꯤꯒꯤ ꯃꯥꯒꯤ ꯆꯦꯡꯂꯧ ꯁꯛꯐꯝꯗꯤ ꯊꯣꯏꯅ ꯍꯦꯟꯅ ꯐꯖꯅꯤ ꯃꯥꯒꯤ ꯄꯨꯛꯅꯤꯡ ꯋꯥꯈꯜꯗꯤ ꯃꯇꯤꯛ ꯃꯉꯥꯜ ꯂꯩꯒꯅꯤ ꯃꯔꯝ ꯑꯁꯤ ꯂꯩꯕꯒꯤꯕꯨ ꯃꯄꯜ ꯄꯟꯊꯧ ꯑꯩꯒꯤ ꯏꯃꯤꯁꯤꯕꯨ ꯌꯦꯡꯅ ꯅꯃꯨ ꯄꯣꯡꯁꯦꯝꯃꯣ
Mapan Panthomagi Jingsang Khoirel Higum Thumthoiba Pautak Wahai Khonbu Natarabagi Jingu Khoyum Asiba Sanamahina Tengbanba Mapumagi Mami Yengna Namu Pongsemki Mapan Panthomagi Joinau Khuyarelda Katsinki Taibang mi semki haibagi jingu khoyum malem leisemba mabu namu pongsemba wo haina koloi minghun tamki Taibang khulinglabada mapari singkhong atonba konjeng tingthokpa pakhangbana maina wai tangna sam chak khudingmakta taibang mi oina langonduna namu pongningthau oikhi hai chakta pakhangba yoiren tongpokpa oina haya chakta tangjalilha pakhangba oina khunung chakta sendreng lolang pakhangba oina aduga langba chakta tubi yoinongdang nongda lairen pakhangba oina langonki Mapari jingkhong ahanba jingu khoyum asiba sanamahina khoyum laigi ningthau lainingthau oiduna taibang yumbum khudingi santhong pangba kachinda santhong ningthau apanba lainingthau sanamahi wo kauna taibang miyoiba bu ayuk nganna konthokpi numida nganna konsinbi langban kaurel sansenbagum ngakpi senbiduna leikhi mama leimarel sidabisu adungaigi wabu wakaudana mapari jingkhong ahanbabu nauyok naukunduna taibang yumbum khudingda leikhi Korau ningthaukaba numita thangi thengau sabadi konjil tingthokpa pakhangba ningani asumna nongkhong koibagi wari asi matang aswaida loisinjare amadi mabung taret pu nungsibiduna tabiriba khwai punampu hainingai leitana thagatchari mathangdasu thagalakpada miyam punamakna mabung taret pu nungsibiduna tabiyu amadi comment amadi share toba like toba kaubiganu haibaga loinana miyam punamakpu ikoknuna khurumbaga loinana kainana ya thangni